ꯀꯥꯔꯠ ꯔꯤꯗꯤꯡꯒꯤ ꯚꯤꯗꯤꯑꯣ ꯑꯃꯈꯛꯇꯪ ꯇꯧꯁꯦꯀꯣ꯫ ꯑꯗꯣ ꯀꯥꯔꯠ ꯔꯤꯗꯤꯡꯒꯤ ꯚꯤꯗꯤꯑꯣꯁꯦ ꯑꯞꯀꯃꯤꯡ 3 ꯃꯟꯠꯁꯀꯤꯀꯣ, ꯑꯞꯀꯃꯤꯡ 3 ꯃꯟꯠꯁꯀꯤ ꯀꯔꯤꯌꯔ ꯔꯤꯗꯤꯡ ꯇꯧꯁꯦꯀꯣ꯫ ꯀꯔꯤꯌꯔ ꯔꯤꯗꯤꯡꯁꯦ ꯀꯔꯤꯌꯔꯁꯤꯗ ꯑꯩꯅ ꯑꯩꯒꯤ ꯕꯤꯖꯤꯅꯦꯁ ꯇꯧꯕ ꯈꯣꯠꯄ ꯑꯣꯏꯔꯣ, ꯑꯇꯩ ꯑꯇꯩ ꯂꯩꯅꯀꯣ, ꯑꯦꯛꯖꯥꯝ ꯊꯥꯒꯗꯕ ꯈꯣꯠꯀꯗꯕ ꯑꯗꯨꯝꯕ ꯃꯌꯥꯝꯗꯣ, ꯍꯥꯏꯗꯤ ꯕꯤꯖꯤꯅꯦꯁꯁꯨ ꯑꯩꯒꯤ ꯀꯩꯅꯣꯅꯦꯕ, ꯍꯥꯏꯗꯤ ꯀꯔꯤꯌꯔ ꯃꯈꯜ ꯑꯃꯅꯦꯕ꯫ ꯑꯩ ꯑꯗꯨꯗ ꯍꯥꯏꯇꯥꯔꯦꯀꯣ, ꯍꯥꯏꯗꯤ ꯀꯔꯕꯥꯔ ꯇꯧꯔ ꯖꯣꯕ ꯇꯧꯕ ꯈꯛꯇꯪꯅ ꯍꯥꯏꯗꯤ ꯀꯔꯤꯌꯔꯒꯤ ꯋꯥ ꯈꯛꯇꯪ ꯅꯠꯇꯦꯀꯣ꯫ ꯍꯥꯏꯗꯤ ꯂꯥꯛꯀꯗꯧꯔꯤꯕ 3 ꯃꯟꯠꯁꯦ ꯑꯩꯒꯤ ꯀꯔꯤꯌꯔ ꯀꯃꯥꯏꯅ ꯂꯩꯒꯗꯒꯦ ꯍꯥꯏꯗꯣ ꯑꯩꯅ ꯁꯤꯗ ꯄꯤꯔꯥꯃꯤꯗꯁ ꯑꯅꯤ ꯈꯛꯇꯪ ꯊꯝꯃꯦꯀꯣ꯫ ꯈꯥꯏꯗꯣꯛꯁꯦꯕ ꯁꯤꯗ ꯒ꯭ꯔꯨꯞ 1, ꯒ꯭ꯔꯨꯞ 2 ꯈꯥꯏꯗꯣꯛꯁꯦꯀꯣ꯫ ꯑꯦꯃꯦꯊꯤꯁ ꯆꯨꯁ ꯇꯧꯁꯤꯔꯀꯣ, ꯑꯦꯃꯦꯊꯤꯁꯀꯤ ꯄꯤꯔꯥꯃꯤꯗꯀꯣ, ꯅꯠꯇ꯭ꯔꯒ ꯍꯥꯏꯇꯥꯔꯦ ꯀ꯭ꯂꯤꯌꯔ ꯀ꯭ꯋꯥꯔꯠꯁ ꯆꯨꯁ ꯇꯧꯁꯤꯔꯀꯣ꯫ ꯑꯦꯃꯦꯊꯤꯁ, ꯃꯦꯟꯇꯦꯜ ꯄꯤꯁ ꯀꯔꯤ ꯀꯔꯥ ꯂꯣ, ꯀ꯭ꯂꯤꯌꯔ ꯀ꯭ꯋꯥꯔꯠꯁ, ꯀ꯭ꯂꯦꯔꯤꯇꯤꯀꯣ꯫ ꯑꯅꯤꯁꯤ ꯃꯅꯨꯡꯗ ꯑꯃ ꯈꯟꯁꯦꯀꯣ꯫ ꯑꯍꯥꯟꯕꯗꯀꯣ, ꯈ꯭ꯋꯥꯏ ꯐꯥꯔꯁꯇ ꯍꯥꯏꯗꯤ ꯀ꯭ꯂꯤꯌꯔ ꯀ꯭ꯋꯥꯔꯠꯁ ꯍꯥꯟꯅ ꯌꯦꯡꯉꯁꯦꯀꯣ꯫ ꯍꯥꯏꯗꯤ ꯀ꯭ꯂꯤꯌꯔ ꯀ꯭ꯋꯥꯔꯠꯁꯀꯤ ꯑꯣꯏꯅ ꯀꯔꯤ ꯒꯥꯏꯗꯦꯟꯁ ꯂꯥꯛꯀꯦ ꯑꯞꯀꯃꯤꯡ 3 ꯃꯟꯠꯁꯀꯣ, ꯃꯥꯔꯆ ꯐꯥꯎꯕꯒꯤ ꯍꯥꯏꯇꯥꯔꯦꯀꯣ꯫ ꯑꯗꯨꯝ ꯀꯔꯤꯌꯔ ꯔꯤꯗꯤꯡ ꯑꯣꯏꯅ ꯍꯥꯏꯐꯦꯠꯇꯪ ꯇꯧꯁꯦꯀꯣ꯫ ꯑꯗꯨ ꯑꯗꯥꯒꯤ ꯀꯩꯝꯇ ꯅꯠꯇꯕꯤꯗꯀꯣ, ꯀꯔꯤ ꯒꯥꯏꯗꯦꯟꯁ ꯂꯥꯛꯀꯦ, ꯇꯧꯒꯗꯕ, ꯇꯧꯔꯣꯏꯗꯕ, ꯗꯨ ꯑꯦꯟ ꯗꯣꯟꯠꯁꯅ ꯀꯔꯤꯅꯣ, ꯑꯩꯉꯣꯟꯗ ꯁꯦꯝꯗꯣꯛꯀꯗꯕꯅ ꯀꯔꯤꯅꯣ ꯍꯥꯏꯕꯗꯣ ꯑꯗꯨꯃꯥꯏꯅ ꯇꯧꯔꯒꯀꯣ꯫ ꯑꯗꯨꯗ ꯉꯁꯥꯏꯒꯤ ꯑꯩꯅ ꯅꯤꯡꯕ ꯈꯣꯠꯄ ꯂꯩꯔꯒꯗꯤꯀꯣ, ꯃꯥꯔꯆ ꯐꯥꯎꯕꯒꯤ ꯃꯅꯨꯡꯁꯤꯗ, ꯅꯠꯇ꯭ꯔꯒ ꯑꯩꯅ ꯍꯧꯖꯤꯛ ꯍꯧꯖꯤꯛ ꯈꯟꯕ ꯈꯣꯠ ꯂꯩꯔꯒꯗꯤ ꯖꯁ ꯀꯃꯦꯟꯇ ꯍꯥꯏꯇꯥꯔꯦ ꯏꯊꯣꯛꯑꯝꯃꯣ ꯍꯥꯏꯇꯥꯔꯦꯀꯣ꯫ ꯍꯥꯏꯗꯤ ꯑꯩꯅ ꯅꯤꯡꯉꯤꯕ, ꯑꯩꯅ ꯄꯥꯝꯃꯤꯕ ꯄꯣꯠꯇꯣ ꯍꯥꯏꯗꯤ ꯐꯪꯉꯦ, ꯑꯦꯛꯖꯥꯝꯃꯛꯇ ꯍꯥꯏꯔꯁꯦ, I have clear my exam, ꯑꯗꯨꯒ ꯑꯩꯒꯤ ꯖꯣꯕ ꯑꯩ ꯐꯪꯉꯦꯀꯣ, ꯑꯗꯨꯃꯥꯏꯅ ꯇꯧꯔꯒ ꯑꯩꯒꯤ ꯊꯕꯛ ꯏꯪꯈꯥꯡ ꯐꯪꯉꯦ ꯈꯣꯠꯂꯦ ꯍꯥꯏꯕꯅꯆꯤꯡꯕ, ꯅꯠꯇ꯭ꯔꯒ ꯑꯩꯒꯤ ꯕꯤꯖꯤꯅꯦꯁ ꯒ꯭ꯔꯣ ꯌꯥꯝꯅ ꯂꯩꯔꯦꯀꯣ, ꯄ꯭ꯔꯣꯐꯤꯠ ꯌꯥꯝꯅ ꯂꯩꯔꯦ ꯈꯣꯠꯂꯦ ꯀꯥꯏꯅ ꯑꯗꯨꯃꯥꯏꯅ ꯇꯧꯔ ꯏꯕ ꯌꯥꯏꯀꯣ꯫ ꯁꯤꯗ ꯂꯩꯔꯦꯀꯣ, ꯁꯤꯗ ꯀꯥꯔꯠꯁꯦ ꯑꯩꯁꯦ ꯂꯧꯊꯣꯛꯆꯔꯦꯀꯣ꯫ ꯍꯥꯏꯗꯤ ꯁꯤꯗ ꯀꯩꯅꯣꯗ, ꯍꯥꯏꯗꯤ ꯑꯞꯀꯃꯤꯡ 3 ꯃꯟꯠꯁꯀꯤꯀꯣ, ꯍꯥꯏꯗꯤ ꯑꯍꯥꯟꯕ ꯀ꯭ꯂꯤꯌꯔ ꯀ꯭ꯋꯥꯔꯠꯁꯀꯤ ꯑꯣꯏꯅ ꯁꯤ ꯂꯥꯛꯏꯁꯦꯀꯣ꯫ ꯅꯤꯡꯕꯗꯤ ꯊꯨꯡꯒꯅꯤꯀꯣ ꯁꯤꯗ꯫ ꯅꯤꯡꯕꯗꯤ ꯊꯨꯡꯒꯅꯤ, ꯑꯗꯨ ꯇꯥꯔꯒꯁꯨ ꯁꯤꯗ ꯂꯥꯛꯏꯁꯦ ꯍꯥꯏꯇꯥꯔꯦꯀꯣ꯫ ꯅꯤꯡꯕ ꯊꯨꯡꯒꯅꯤ, ꯑꯗꯣ ꯁꯤꯗ ꯀꯟꯐ꯭ꯌꯨꯖꯟꯒꯨꯝꯕ ꯌꯥꯝꯅ ꯆꯠꯂꯦꯀꯣ꯫ ꯆꯠꯀꯅꯨꯀꯣ, ꯍꯥꯏꯗꯤ ꯄꯩꯈꯥ ꯅꯨꯡꯈꯥ ꯇꯧꯕ ꯃꯇꯝꯗ ꯍꯥꯏꯇꯥꯔꯦꯀꯣ꯫ ꯁꯨꯃꯥꯏꯅ ꯑꯩꯈꯣꯏꯅ ꯀꯩꯅꯣ ꯂꯥꯛꯄꯁꯦ, ꯍꯥꯏꯗꯤ ꯊ꯭ꯔꯤ ꯑꯣꯐ ꯁꯣꯔꯠꯁ ꯂꯥꯛꯄꯁꯦ ꯍꯥꯏꯇꯥꯔꯦꯀꯣ꯫ ꯊ꯭ꯔꯤ ꯑꯣꯐ ꯁꯣꯔꯠꯁ ꯂꯥꯛꯄ ꯃꯇꯝꯁꯤꯗ ꯍꯥꯏꯗꯤ ꯀ꯭ꯂꯤꯌꯔ ꯑꯣꯏꯗꯕꯗꯣ, ꯌꯥꯝꯅ ꯏꯁꯥ ꯏꯊꯟꯗ ꯀꯟꯐ꯭ꯌꯨꯖꯟ ꯌꯥꯝ ꯆꯠꯄꯗꯣ ꯍꯥꯏꯇꯥꯔꯦꯀꯣ꯫ ꯂꯥꯏꯔꯤꯛ ꯂꯥꯏꯁꯨ ꯇꯝꯃꯤꯕ ꯈꯣꯠꯂꯤꯕ ꯑꯉꯥꯡꯒꯤ ꯑꯣꯏꯅꯒ ꯍꯥꯏꯔꯒꯗꯤꯀꯣ, ꯍꯥꯏꯗꯤ ꯃꯇꯝ ꯄꯤꯌꯣ꯫ ꯍꯥꯏꯗꯤ ꯃꯇꯝ ꯂꯥꯏꯔꯤꯛ ꯄꯥꯏꯅꯦꯅ ꯅꯣꯡꯉꯥꯟꯕꯗꯒꯤ ꯅꯨꯃꯤꯠ ꯇꯥꯔ ꯐꯥꯎ ꯐꯝꯃꯒ ꯂꯩꯕꯗꯣ ꯅꯠꯇꯕ ꯍꯥꯏꯇꯥꯔꯦꯀꯣ꯫ ꯉꯥꯛꯇꯪ ꯄꯨꯡ 1-2 ꯄꯥꯕꯗꯀꯣ, ꯀ꯭ꯋꯥꯂꯤꯇꯤ ꯂꯩꯅ ꯄꯥꯕ ꯍꯥꯏꯇꯥꯔꯦꯀꯣ꯫ ꯍꯥꯏꯗꯤ ꯀ꯭ꯋꯥꯂꯤꯇꯤ ꯇꯥꯏꯝ ꯐꯖꯅ ꯄꯤꯕꯤꯕ ꯍꯥꯏꯇꯥꯔꯦꯀꯣ꯫ ꯁꯤꯗ ꯂꯩꯅꯀꯣ, ꯍꯥꯏꯗꯤ ꯋꯤꯁꯇꯤ ꯐꯨꯜꯐꯤꯜ ꯇꯧ ꯍꯥꯏꯅꯗꯤ ꯂꯥꯛꯑꯦꯕ꯫ ꯁꯤꯗ ꯑꯩꯅ ꯈꯜꯂꯤꯕ ꯄꯣꯠꯁꯤꯒꯤ ꯑꯣꯏꯅ ꯍꯥꯏꯔꯒꯗꯤ ꯑꯩꯅ ꯅꯤꯡꯉꯤꯕ ꯄꯣꯠꯁꯦ, ꯍꯥꯏꯗꯤ ꯅꯤꯡꯕꯗꯤ ꯊꯨꯡꯉꯣ ꯍꯥꯏꯅꯗꯤ ꯂꯥꯛꯑꯦꯕꯀꯣ꯫ ꯃꯔꯛꯁꯤꯗꯀꯣ ꯑꯩꯅ ꯁꯦꯝꯗꯣꯛꯀꯗꯕ ꯍꯥꯏꯗꯤ ꯀꯟꯐ꯭ꯌꯨꯖꯟ ꯈꯛꯇꯪꯒꯤ ꯋꯥꯁꯨ ꯅꯠꯇꯕꯤꯗꯀꯣ, ꯏꯃꯣꯁꯅꯦꯜꯂꯤ ꯑꯞꯁꯦꯠ ꯂꯩꯕ ꯈꯣꯠꯄ ꯍꯥꯏꯇꯥꯔꯦꯀꯣ, ꯁꯨꯝ ꯀꯩꯅꯣꯝ ꯀꯩꯅꯣꯝ ꯅꯠꯇ꯭ꯔꯒ ꯌꯨꯝꯒꯤ ꯔꯤꯖꯟ ꯑꯣꯏꯔꯣ, ꯅꯠꯇ꯭ꯔꯒ ꯍꯥꯏꯗꯤ ꯔꯤꯂꯦꯁꯟꯁꯤꯞꯀꯤ XYZ ꯍꯥꯏ ꯔꯤꯖꯟ ꯍꯥꯏꯅ ꯍꯥꯏꯔꯁꯤꯅꯦꯀꯣ, ꯑꯗꯨꯝꯕ ꯃꯌꯥꯝꯗꯣ ꯁꯥꯏꯠ ꯑꯝꯗ ꯂꯣꯏ ꯏꯟꯊꯣꯛꯈ꯭ꯔꯒ ꯍꯥꯏꯗꯤ ꯐꯣꯀꯁ ꯇꯧ ꯍꯥꯏꯗꯤꯀꯣ, ꯂꯩꯅꯣ, ꯐꯣꯀꯁ ꯇꯧ ꯍꯥꯏꯕꯒꯤ ꯑꯥꯔꯊꯗꯤ ꯂꯩꯅꯣꯀꯣ, ꯑꯩꯅ ꯆꯪꯉꯤꯕ ꯄꯣꯠꯁꯤꯗ ꯍꯥꯏꯇꯥꯔꯦꯀꯣ, ꯑꯩꯅ ꯈꯣꯡ ꯊꯥꯡꯖꯜꯂꯤꯕ ꯄꯣꯠꯁꯤꯗ ꯍꯥꯏꯗꯤ ꯄꯩꯈꯥ ꯑꯣꯏꯔꯣ, ꯕꯤꯖꯤꯅꯦꯁ ꯑꯣꯏꯔꯣ, ꯀꯩꯅꯣ ꯑꯣꯏꯔꯣꯀꯣ, ꯑꯩ ꯑꯦꯅꯤ ꯀꯣꯁꯇ ꯑꯩ ꯍꯧꯖꯤꯛ ꯀꯩꯅꯣ ꯇꯧꯕ, ꯍꯥꯏꯗꯤ ꯑꯩꯅ ꯃꯥꯏ ꯄꯥꯛꯇꯕ ꯌꯥꯗꯦ ꯍꯥꯏꯅ ꯑꯗꯨꯃꯥꯏꯅ ꯈꯜꯂꯣꯕ ꯁꯤꯗ ꯂꯩꯅꯀꯣ꯫ ꯍꯥꯏꯗꯤ ꯂꯥꯟ ꯆꯪ ꯃꯇꯝꯗ ꯂꯥꯟꯁꯤꯗ ꯉꯁꯥꯏꯒꯤ ꯑꯩꯅ ꯁꯣꯏꯔꯒꯗꯤ ꯑꯩꯅꯤ ꯁꯣꯛꯇꯣꯏꯁꯦꯀꯣ꯫ ꯑꯗꯨꯅ ꯁꯣꯛꯇꯅꯕ ꯍꯥꯏꯔꯁꯦꯕ ꯁꯤꯗ ꯍꯥꯏꯇꯥꯔꯦꯀꯣ, ꯑꯩꯅ ꯊꯕꯛ ꯏꯪꯈꯥꯡ ꯇꯧꯔꯤꯕ ꯈꯣꯠꯂꯤꯕꯁꯤꯗ ꯍꯥꯏꯗꯤ ꯐꯨꯜꯂꯤ ꯐꯣꯀꯁꯀ ꯂꯣꯏꯅꯅ ꯀꯣꯟꯐꯤꯗꯦꯟ ꯂꯣꯏꯅꯅ ꯍꯥꯏꯗꯤ ꯀ꯭ꯋꯥꯂꯤꯇꯤ ꯇꯥꯏꯝꯒꯨꯝꯕ ꯀꯩꯒꯨꯝꯕ ꯍꯥꯏꯇꯥꯔꯦ ꯑꯗꯨꯃꯥꯏꯅ ꯁ꯭ꯄꯦꯟ ꯇꯧꯕ ꯍꯥꯏꯇꯥꯔꯦꯀꯣ꯫ ꯍꯥꯏꯗꯤ ꯀꯩꯅꯣꯁꯤꯗ ꯑꯩꯅ ꯍꯧꯖꯤꯛ ꯍꯧꯖꯤꯛ ꯇꯧꯖꯔꯤꯕ ꯊꯕꯛꯁꯤꯗ ꯐꯖꯅ ꯊꯥꯗꯕꯤꯌꯨꯀꯣ꯫ ꯀ꯭ꯋꯥꯂꯤꯇꯤ ꯇꯥꯏꯝ, ꯀ꯭ꯋꯥꯂꯤꯇꯤ ꯃꯦꯅꯦꯖꯃꯦꯟ ꯍꯥꯏꯔꯁꯤꯅꯦꯀꯣ, ꯁꯝꯅ ꯍꯥꯏꯔꯕꯗ ꯑꯩꯈꯣꯏꯒꯤ ꯕꯤꯖꯤꯅꯦꯁ ꯇꯧꯕꯗ ꯍꯥꯏꯔꯁꯦ, ꯀ꯭ꯋꯥꯂꯤꯇꯤ ꯂꯩꯕ ꯄꯣꯠ, ꯀ꯭ꯋꯥꯂꯤꯇꯤ ꯂꯩꯅ ꯑꯗꯨꯃꯥꯏꯅꯒꯨꯝꯕ ꯇꯧꯕꯤꯕꯀꯣ꯫ ꯐꯥꯏꯅꯥꯟꯁꯤꯌꯦꯜ, ꯉꯁꯥꯏ ꯕꯤꯖꯤꯅꯦꯁꯀꯤ ꯃꯇꯥꯡꯗ ꯑꯃꯨꯛ ꯂꯥꯛꯑꯁꯤꯀꯣ, ꯍꯥꯏꯗꯤ ꯐꯥꯏꯅꯥꯟꯁꯤꯌꯦꯜ ꯈꯤꯇꯪꯗꯤ ꯄ꯭ꯔꯣꯕ꯭ꯂꯦꯝꯁꯀꯨꯝꯕ ꯂꯩꯒꯅꯤꯀꯣ꯫ ꯑꯗꯣ ꯄ꯭ꯔꯣꯕ꯭ꯂꯦꯝ ꯂꯩꯔꯒꯁꯨ ꯁꯤꯁꯦ ꯑꯇꯦꯟꯕ ꯄꯤꯔꯤꯌꯗꯁꯀꯤꯅꯦꯅ ꯍꯥꯏꯕ, ꯍꯥꯏꯗꯤ ꯈꯤꯇꯪ ꯐꯦꯁ ꯇꯧꯕ ꯌꯥꯏꯀꯣ, ꯍꯥꯏꯗꯤ ꯄꯩꯁꯥ ꯅꯨꯡꯁꯥ ꯀꯩꯒꯤ ꯃꯇꯥꯡꯗ꯫ ꯑꯗꯨꯕꯨ ꯁꯤꯗ ꯂꯥꯛꯏꯁꯦ ꯍꯥꯏꯇꯥꯔꯦꯀꯣ, ꯍꯥꯏꯗꯤ ꯁꯤꯁꯦ ꯃꯥꯔꯆ ꯈꯛꯇꯪꯒ ꯂꯥꯟꯊꯣꯛꯑꯒꯗꯤꯀꯣ ꯑꯩꯉꯣꯟꯗ ꯌꯥꯝ ꯐꯔꯒ, ꯁꯣꯔꯠ ꯇꯔꯝꯒꯤ ꯑꯣꯏꯅ ꯎꯕꯗ ꯃꯥꯔꯆ ꯑꯣꯏꯕ ꯌꯥꯏ, ꯅꯠꯇ꯭ꯔꯒ ꯍꯥꯏꯇꯥꯔꯦꯀꯣ ꯑꯩꯈꯣꯏꯒꯤ ꯐꯦꯕ꯭ꯔꯨꯋꯥꯔꯤ ꯃꯌꯥꯏ ꯋꯥꯏ ꯀꯩ ꯋꯥꯏꯗꯒꯤ ꯍꯥꯏꯇꯥꯔꯦꯀꯣ, ꯍꯥꯏꯗꯤ ꯉꯁꯥꯏꯒꯤ ꯄꯩꯁꯥ ꯅꯨꯡꯁꯥꯒꯤ ꯄ꯭ꯔꯣꯕ꯭ꯂꯦꯝꯁ ꯑꯣꯏꯔꯣ ꯑꯃ ꯑꯣꯏꯔꯣ ꯄ꯭ꯔꯣꯐꯤꯠ ꯂꯥꯛꯇꯦ ꯍꯥꯏꯅ ꯈꯜꯂꯁꯦꯕ ꯑꯩꯅ ꯇꯧꯔꯤꯕ ꯕꯤꯖꯤꯅꯦꯁꯁꯦ, ꯍꯥꯏꯗꯤ ꯐꯦꯕ ꯃꯌꯥꯏꯒꯨꯝꯕ ꯀꯩꯒꯨꯝꯕ ꯂꯥꯟꯊꯣꯔꯛꯑꯒꯗꯤ ꯈꯤꯇꯪ ꯑꯗꯨꯃꯥꯏꯅ ꯑꯩꯉꯣꯟꯗ ꯆꯦꯟꯖꯦꯁꯀꯨꯝꯕ ꯀꯩꯒꯨꯝꯕ ꯑꯣꯏꯅ ꯎꯒꯅꯤꯀꯣ꯫ ꯍꯥꯏꯗꯤ ꯁꯝꯅ ꯍꯥꯏꯔꯕꯗ ꯐꯦꯕ꯭ꯔꯨꯋꯥꯔꯤ ꯃꯌꯥꯏ ꯋꯥꯏ ꯍꯥꯏꯔꯒꯗꯤ ꯐꯦꯕ꯭ꯔꯨꯋꯥꯔꯤꯒꯤ ꯇꯥꯡ 15, 20ꯒꯨꯝꯕ ꯀꯩꯒꯨꯝꯕ ꯁ꯭ꯋꯥꯏ ꯀꯥꯟꯁꯤꯗꯀꯣ꯫ ꯑꯗꯨꯒꯅꯦ ꯈꯪꯕ꯭ꯔꯥ, ꯀꯩꯅꯣꯁꯨ ꯇꯧꯕꯤꯌꯨꯀꯣ, ꯃꯤꯒꯤ ꯒꯥꯏꯗꯦꯟꯁꯀꯤ ꯃꯈꯥꯗꯁꯨ ꯊꯕꯛ, ꯃꯤꯒꯤ ꯒꯥꯏꯗꯦꯟꯁ ꯍꯥꯏꯕꯒꯤ ꯑꯔꯊꯗꯤ ꯌꯨꯝꯗ ꯑꯍꯜ ꯂꯃꯟ ꯂꯩꯌꯦꯅ ꯈꯜꯂꯁꯦꯕ, ꯍꯥꯏꯗꯤ ꯑꯍꯜ ꯂꯃꯟ ꯏꯃꯥ ꯍꯣꯏ ꯀꯩ ꯍꯣꯏ ꯏꯆꯦ ꯍꯣꯏ ꯃꯣꯏꯅꯒ ꯁꯨꯝ ꯃꯣꯏꯗꯒꯤ ꯒꯥꯏꯗ ꯁꯖꯦꯁꯟꯒꯨꯝꯕ ꯂꯧꯔꯒꯀꯣ, ꯍꯥꯏꯗꯤ ꯊꯕꯛ ꯏꯪꯈꯥꯡꯒꯨꯝꯕ ꯇꯧꯕꯤꯕ ꯈꯣꯠꯄꯤꯕꯁꯨ ꯑꯀꯥꯏꯕ ꯀꯩꯝꯇ ꯂꯩꯇꯦꯀꯣ꯫ ꯃꯦꯅꯤꯐꯦꯁꯇꯦꯁꯟ ꯌꯥꯝ ꯇꯧꯕꯤꯌꯨꯀꯣ, ꯍꯥꯏꯗꯤ ꯃꯦꯅꯤꯐꯦꯁꯇꯦꯁꯟ ꯇꯧꯕ ꯃꯇꯝꯗ ꯑꯩꯅ ꯈꯜꯂꯤꯕ, ꯑꯩꯅ ꯅꯤꯡꯉꯤꯕ ꯄꯣꯠꯇꯣ ꯐꯪꯉꯣ ꯍꯥꯏꯅ ꯂꯥꯛꯄ ꯍꯥꯏꯇꯥꯔꯦꯀꯣ꯫ ꯁꯤꯁꯤꯅ ꯑꯍꯥꯟꯕ ꯑꯩꯈꯣꯏꯒꯤ ꯀ꯭ꯂꯤꯌꯔ ꯀ꯭ꯋꯥꯔꯠꯖ ꯈꯟꯕꯉꯩꯒꯤ ꯑꯣꯏꯅ ꯑꯣꯏꯔꯦꯀꯣ꯫ ꯃꯊꯪꯒꯤ ꯑꯦꯃꯦꯊꯤꯁ ꯆꯨꯁ ꯇꯧꯕꯉꯩꯒꯤ ꯌꯦꯡꯉꯁꯦꯀꯣ, ꯑꯞꯀꯃꯤꯡ 3 ꯃꯟꯊꯁ ꯀꯃꯥꯏꯅ ꯇꯧꯒꯗꯒꯦ ꯍꯥꯏꯕꯗꯣꯀꯣ, ꯑꯗꯨꯗꯨꯃꯀꯣ꯫ ꯁꯤ ꯂꯩꯔꯦꯀꯣ, ꯑꯦꯃꯦꯊꯤꯁꯁꯦ꯫ ꯅꯦꯛꯁꯀꯤꯁꯤꯅ ꯀꯥꯔꯠꯁꯦ ꯆꯨꯁ ꯇꯧꯕꯉꯩꯒꯤ ꯑꯣꯏꯅ ꯀꯔꯤꯌꯔ ꯔꯤꯗꯤꯡ ꯂꯥꯛꯀꯗꯣꯔꯤꯕ ꯊꯥ ꯑꯍꯨꯝꯁꯦ ꯀꯃꯥꯏꯅ ꯂꯩꯒꯗꯒꯦꯀꯣ꯫ ꯌꯥꯝ ꯀꯥ ꯍꯦꯟꯅ ꯈꯟꯖꯟꯒꯅꯨ ꯍꯥꯏꯀꯣ, ꯁꯤꯗ ꯂꯩꯅꯀꯣ꯫ ꯍꯥꯏꯗꯤ ꯁꯨꯝ ꯂꯩꯅꯣ, ꯌꯥꯝ ꯀꯥ ꯍꯦꯟꯅ ꯈꯟꯖꯟꯕ ꯈꯣꯠꯆꯟꯕ ꯗꯔꯀꯥꯔ ꯑꯣꯏꯗꯦꯀꯣ꯫ ꯁꯤꯗ ꯑꯃꯁꯨ ꯂꯩꯀꯣ, ꯁꯤꯗ ꯑꯃꯨꯛ ꯑꯃꯨꯛ ꯏꯟꯇꯔꯦꯁ ꯈꯤꯇꯪ ꯍꯟꯕ ꯈꯣꯠꯄ ꯌꯥꯎꯔꯤꯁꯦꯀꯣ꯫ ꯍꯥꯏꯗꯤ ꯍꯟꯒꯅꯨ, ꯍꯥꯏꯗꯤ ꯁꯨꯝ ꯊꯕꯛꯁꯦ ꯁꯨꯝ ꯇꯧꯔꯛꯑꯦ, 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 ꯍꯥꯏꯗꯤ ꯂꯩꯅꯀꯣ, ꯍꯥꯏꯗꯤ ꯔꯤꯖꯜꯁꯦ ꯈꯤꯇꯪ ꯑꯟꯁꯦꯇꯤꯁꯐꯥꯏꯡ ꯑꯣꯏꯌꯦ ꯈꯣꯠꯂꯦ ꯀꯥꯏꯅꯒ ꯈꯜꯂꯒꯗꯤ ꯂꯩꯅꯀꯣ, ꯇꯣꯛꯊꯣꯛꯑꯒꯦ ꯅꯠꯇ꯭ꯔꯒ ꯑꯩ ꯆꯦꯟꯖ ꯇꯧꯔꯒꯦ ꯈꯣꯠꯂꯒꯦ ꯀꯥꯏꯅ ꯀꯩꯝ ꯈꯟꯒꯅꯨꯀꯣ꯫ ꯇ꯭ꯔꯥꯏ ꯇꯧ, ꯑꯩꯗꯣ ꯅꯛꯁꯜꯂꯛꯑꯦꯅ ꯍꯥꯏꯀꯣ꯫ ꯁꯤꯗ ꯑꯩꯅ ꯈꯜꯂꯤꯕ, ꯑꯩꯅ ꯅꯤꯡꯉꯤꯕ ꯄꯣꯠꯁꯦ ꯍꯥꯏꯇꯥꯔꯦ, ꯅꯛꯁꯜꯂꯛꯑꯦ, ꯐꯪꯉꯝꯗꯥꯏꯗ ꯀꯩꯗꯧꯕꯩ ꯇꯣꯛꯇꯣꯏꯅꯣ? ꯍꯥꯏꯗꯤ ꯐꯪꯉꯝꯗꯥꯏꯗ ꯍꯥꯏꯕꯒꯤ ꯑꯥꯔꯊꯗꯤ ꯍꯥꯏꯗꯤ ꯇꯪꯈꯥꯏ ꯍꯦꯟꯅ ꯆꯪꯁꯤꯜꯂꯛꯑꯦ ꯍꯥꯏꯔꯤꯕꯁꯤꯗ ꯄꯣꯠꯁꯦ ꯑꯩꯅ ꯍꯣꯠꯅꯔꯤꯕ ꯑꯩꯒꯤ ꯕꯤꯖꯤꯅꯦꯁꯇ ꯑꯣꯏꯔꯣ, ꯑꯩꯒꯤ ꯀꯔꯤꯌꯔꯗ ꯑꯣꯏꯔꯣ, ꯂꯥꯏꯔꯤꯛ ꯄꯥꯕꯗꯒ ꯍꯥꯏꯔꯁꯤꯅꯦꯀꯣ, ꯅꯍꯥꯟꯈꯩꯒ ꯍꯥꯏꯔꯨꯔꯒꯗꯤ ꯐꯅꯌꯥꯝꯗꯤ ꯄꯥꯔꯛꯑꯦꯀꯣ, ꯍꯥꯏꯗꯤ ꯃꯌꯥꯏ ꯍꯦꯟꯅ ꯆꯟꯁꯤꯜꯂꯛꯑꯕꯅꯦꯕ꯫ ꯍꯥꯏꯗꯤ ꯆꯍꯤ ꯄꯣꯠꯁꯦ ꯑꯩꯅ ꯄꯥꯝꯃꯤꯕ, ꯍꯥꯏꯗꯤ ꯗꯦꯁꯇꯤꯅꯤ ꯑꯃꯗꯤ ꯁꯣꯏꯗꯅ ꯁꯦꯠ ꯇꯧꯔꯒ ꯊꯝꯃꯝꯒꯅꯤꯅ ꯁꯣꯝꯅ꯫ ꯑꯗꯨ ꯁꯦꯠ ꯇꯧꯔꯒ ꯊꯝꯃꯤꯕ ꯗꯦꯁꯇꯤꯅꯤꯗꯣ ꯍꯥꯏꯗꯤ ꯌꯧꯔꯝꯗꯥꯏꯗ ꯍꯥꯏꯇꯥꯔꯦ, ꯍꯧꯖꯤꯛ ꯇꯣꯛꯊꯣꯛꯀꯗꯕ ꯅꯠꯇꯦꯀꯣ꯫ ꯁꯤꯗ ꯃꯤꯁꯤꯡꯁꯤꯅ ꯍꯥꯏꯕ ꯌꯥꯏꯑꯕ ꯁꯨꯝ, ꯍꯥꯏꯗꯤ ꯀꯩꯁꯨꯁꯨ ꯀꯥꯟꯅꯗꯕꯗ ꯅꯪꯅ ꯇꯧꯔꯤꯗꯣ ꯈꯣꯠꯂꯤꯗꯣ ꯀꯥꯏꯅꯒ ꯍꯥꯏꯇꯥꯔꯦꯀꯣ, ꯁꯨꯝ ꯇꯣꯟ ꯍꯥꯏꯔꯁꯤꯅꯦꯀꯣ, ꯇꯣꯟ ꯍꯥꯏꯔꯒꯗꯤ ꯌꯩꯔꯒ ꯉꯥꯡꯕꯗꯣ ꯍꯥꯏꯔꯁꯦꯕ꯫ ꯑꯗꯨꯃꯥꯏꯅ ꯇꯧꯔꯒ ꯍꯥꯏꯗꯤ ꯇꯥꯔꯨꯅꯨ ꯁꯤꯒꯤ ꯄꯣꯠ ꯃꯌꯥꯝꯁꯦ, ꯑꯩꯒꯤ ꯇꯧꯐꯝ ꯊꯣꯛꯄ ꯊꯕꯛꯁꯤꯗꯀꯣ ꯍꯥꯏꯗꯤ ꯐꯨꯜꯂꯤ ꯐꯣꯀꯁ ꯇꯧꯔꯒ ꯑꯗꯨꯃꯥꯏꯅ ꯇꯧꯕꯤꯕ ꯍꯥꯏꯇꯥꯔꯦꯀꯣ꯫ ꯃꯁꯥ ꯃꯊꯟꯇ ꯍꯥꯏꯗꯤ ꯁꯣꯝꯅ ꯀꯩꯅꯣ ꯇꯧꯔꯀꯥꯟꯗꯀꯣ, ꯁꯣꯝꯅ ꯀꯩꯅꯣ ꯇꯧ, ꯑꯩꯈꯣꯏꯒꯤ ꯃꯥꯏ ꯄꯥꯛꯑꯀꯥꯟꯗꯀꯣ, ꯃꯁꯥ ꯃꯊꯟꯇ ꯃꯣꯏ ꯇꯨꯃꯤꯟ ꯇꯨꯃꯤꯟ ꯂꯩꯖꯈꯤꯖꯅꯦꯕ꯫ ꯑꯗꯨꯗꯨꯅ ꯍꯧꯖꯤꯛ ꯀꯩ ꯇꯧꯕ ꯌꯥꯏ? ꯍꯧꯖꯤꯛ ꯀꯩꯝꯇ ꯃꯤꯠ ꯅꯥ ꯂꯣꯏꯅ ꯆꯦꯆꯦ ꯎꯏꯁꯜꯂꯒ ꯑꯩꯒꯤ ꯍꯣꯠꯅꯔꯤꯕ ꯑꯩꯒꯤ ꯇꯧꯐꯝ ꯊꯣꯛꯄꯗꯣ ꯑꯗꯨꯝ ꯇꯧ꯫ ꯄꯩꯁꯥ ꯅꯨꯡꯁꯥ ꯀꯩꯀꯥ ꯍꯥꯏꯔꯁꯨ ꯕꯤꯖꯤꯅꯦꯁꯀꯤ ꯃꯇꯥꯡꯗ ꯍꯥꯏꯔꯁꯤꯅꯦꯀꯣ, ꯍꯥꯏꯗꯤ ꯄꯩꯁꯥ ꯅꯨꯡꯁꯥ ꯐꯖꯅ ꯂꯥꯛꯄ ꯈꯣꯠꯄꯁꯨ ꯑꯣꯏ, ꯊꯕꯛꯁꯨ ꯌꯥꯝꯅ ꯆꯤꯟꯒꯅꯤꯀꯣ꯫ ꯑꯗꯨꯒ ꯂꯥꯏ ꯍꯥꯏꯇꯥꯔꯦꯀꯣ, ꯏꯁꯣꯔꯒꯨꯝꯕꯁꯨ ꯅꯤꯡꯕꯤꯌꯨꯀꯣ, ꯈꯤꯇꯪ ꯁ꯭ꯄꯤꯔꯤꯆꯨꯋꯦꯂꯤꯇꯤ ꯔꯣꯝꯗ ꯀꯩꯗ ꯑꯗꯨꯃꯥꯏꯅꯒꯨꯝꯕꯁꯨ ꯆꯪꯕꯤꯌꯨꯀꯣ, ꯒꯥꯏꯗꯦꯟꯁꯀꯨꯝꯕ ꯐꯣꯂꯣ ꯇꯧ꯫ ꯑꯦꯅꯤ ꯊꯕꯛ ꯇꯧꯔꯝꯗꯥꯏꯗ ꯍꯥꯏꯇꯥꯔꯦꯀꯣ, ꯍꯥꯏꯗꯤ ꯁ꯭ꯄꯤꯔꯤꯆꯨꯋꯦꯜ ꯒꯥꯏꯗꯦꯟꯁ ꯍꯥꯏꯅ ꯍꯥꯏꯔꯒꯗꯤ ꯑꯩꯈꯣꯏꯅ ꯁꯨꯝ ꯅꯨꯃꯤꯠ ꯊꯥꯒꯁꯦ ꯑꯗꯨꯝ ꯐꯖꯅ ꯐꯖꯅ ꯌꯦꯡꯉꯒ ꯍꯥꯏꯇꯥꯔꯦꯀꯣ, ꯁꯨꯝ ꯇꯤꯟꯈꯦꯠ ꯂꯥꯏꯈꯦꯠꯀꯅꯨ ꯍꯥꯏꯇꯥꯔꯦꯀꯣ꯫ ꯏꯁꯝ ꯁꯝꯅ ꯍꯥꯏꯔꯕꯗ ꯅꯨꯃꯤꯠ ꯐꯠꯇꯦꯒ ꯍꯥꯏꯁꯦ ꯊꯥꯡꯖ ꯅꯨꯃꯤꯠꯇ ꯍꯥꯏꯇꯥꯔꯦꯀꯣ, ꯊꯥꯡꯖ ꯅꯨꯃꯤꯠꯇ ꯀꯩꯅꯣꯝꯃ ꯁ꯭ꯇꯥꯔꯠ ꯇꯧꯕꯗ ꯐꯠꯇꯦ ꯍꯥꯏꯔꯒꯗꯤ ꯇꯧꯒꯅꯣꯕ꯫ ꯑꯩꯒ ꯆꯥꯟꯅꯗꯕ ꯅꯨꯃꯤꯠ ꯍꯥꯏꯔꯁꯤꯅꯦꯀꯣ, ꯂꯩꯕꯥꯛꯄꯣꯛ ꯅꯨꯃꯤꯠꯇ ꯑꯩ ꯀꯩꯅꯣꯝ ꯇꯧꯕ ꯃꯇꯝꯗ ꯆꯥꯟꯅꯗꯦ ꯍꯥꯏꯔꯒꯗꯤ ꯇꯧꯒꯅꯣꯕ꯫ ꯁꯤꯒꯨꯝꯕ ꯃꯌꯥꯝ, ꯀꯩꯁꯨ ꯀꯥꯏꯗꯦ ꯑꯗꯨꯗꯨꯗꯨꯅ ꯈꯟꯗꯕ ꯈꯤꯇꯪ ꯍꯥꯏꯇꯥꯔꯦꯀꯣ, ꯁꯨꯄꯔꯁꯇꯤꯁꯤꯌꯁ ꯑꯣꯏꯕ ꯈꯣꯠꯄꯁꯨ ꯑꯗꯨꯝ ꯌꯥꯎꯅꯩꯀꯣ ꯃꯤꯁꯦꯀꯣ, ꯑꯣꯏꯒꯅꯨꯀꯣ꯫ ꯈꯤꯇꯪ ꯁ꯭ꯄꯤꯔꯤꯆꯨꯋꯦꯂꯤꯇꯤ ꯔꯣꯝꯗ ꯆꯪꯉꯛꯄ ꯍꯥꯏꯇꯥꯔꯦꯀꯣ꯫ ꯁ꯭ꯄꯤꯔꯤꯆꯨꯋꯦꯂꯤꯇꯤꯁꯦ ꯑꯗꯨꯝ ꯑꯩꯈꯣꯏꯁꯨ ꯉꯥꯏꯔꯦꯀꯣ, ꯍꯥꯟꯅꯗꯤ ꯀꯩꯁꯨ ꯑꯗꯨ ꯌꯥꯝꯅ ꯀꯩꯅꯣ ꯇꯧꯔꯝꯗꯦ, ꯑꯗꯣ ꯍꯧꯖꯤꯛꯀꯤ ꯑꯣꯏꯅ ꯍꯥꯏꯔꯒꯗꯤ ꯈꯤꯇꯪ ꯕꯤꯂꯤꯐ ꯇꯧꯋꯦꯀꯣ ꯁꯤꯁꯦ ꯍꯥꯏꯇꯥꯔꯦꯀꯣ꯫ ꯑꯗꯨꯗꯨꯅ ꯍꯥꯏꯗꯤ ꯍꯦꯟꯅꯁꯨ ꯈꯟꯖꯟꯒꯅꯨ ꯁꯤꯗ ꯂꯩꯅꯀꯣ, ꯏꯁꯥꯅꯁꯨ ꯌꯥꯝꯅ ꯍꯥꯏꯗꯤ ꯁꯤꯆꯨꯋꯦꯁꯟꯁꯦ ꯌꯥꯝꯅ ꯋꯔꯁ ꯑꯣꯏꯔꯖꯥꯠꯂꯅꯦ ꯑꯩꯒꯤ ꯂꯥꯏꯐꯁꯤꯕꯣ ꯀꯥꯏꯅ ꯈꯟꯖꯟꯕ, ꯑꯗꯨꯗꯤ ꯑꯣꯚꯔ ꯊꯤꯡꯀꯤꯡꯅꯤꯀꯣ, ꯇꯧꯒꯅꯨ ꯑꯗꯨꯒꯤ ꯄꯣꯠꯇꯣ꯫ ꯑꯩꯅ ꯍꯦꯟꯅ ꯈꯟꯖꯟꯕꯅꯤꯀꯣ꯫ ꯑꯗꯣ ꯁꯤꯗꯒꯤ ꯍꯥꯏꯇꯥꯔꯦꯀꯣ, ꯍꯥꯏꯗꯤ ꯑꯣꯚꯔꯀꯝ ꯇꯧꯔꯒ ꯂꯣꯏꯅ ꯊꯣꯛꯂꯛꯏꯕ ꯄ꯭ꯔꯣꯕ꯭ꯂꯦꯝꯁ ꯃꯌꯥꯝꯁꯤꯗ, ꯑꯗꯨꯒ ꯑꯩꯅ ꯈꯜꯂꯤꯕ, ꯑꯩꯅ ꯅꯤꯡꯉꯤꯕ, ꯑꯩꯅ ꯄꯥꯝꯃꯤꯕ ꯄꯣꯠ ꯃꯌꯥꯝ ꯍꯥꯏꯅ ꯍꯥꯏꯔꯁꯤꯅꯦꯀꯣ, ꯁꯝꯅ ꯍꯥꯏꯔꯕꯗ ꯑꯆꯤꯞ ꯇꯧꯒꯅꯤ, ꯊꯕꯛꯁꯨ ꯆꯤꯟꯒꯅꯤ, ꯄꯩꯁꯥꯁꯨ ꯂꯥꯛꯀꯅꯤ꯫ ꯑꯗꯨꯒ ꯑꯩꯅ ꯄꯩꯈꯥ ꯅꯨꯡꯈꯥ ꯊꯥꯖꯕ ꯈꯣꯠꯆꯕ ꯍꯥꯏꯔꯁꯤꯅꯦꯀꯣ, ꯁꯝꯅ ꯍꯥꯏꯔꯕꯗ ꯃꯥꯔꯆꯀꯨꯝꯕ ꯀꯩꯒꯨꯝꯕꯁꯨ ꯑꯗꯨꯝ ꯐꯩꯀꯣ ꯔꯤꯖꯜꯠꯁꯦ, ꯍꯥꯏꯗꯤ ꯄꯩꯈꯥꯒ ꯍꯥꯏꯗꯣꯛꯀꯗꯕ ꯂꯩꯔꯒꯗꯤ ꯃꯥꯔꯆꯇ ꯑꯩꯅ ꯀꯩꯅꯣꯝꯃ ꯉꯥꯏ ꯈꯣꯠꯂꯦꯒ ꯍꯥꯏꯔꯒꯗꯤ ꯑꯗꯨꯒꯤ ꯔꯤꯖꯜꯠꯁꯨ ꯑꯗꯨꯝ ꯐꯖꯅ ꯄꯣꯖꯤꯇꯤꯚ ꯑꯣꯏꯅ ꯂꯥꯛꯑꯣ ꯍꯥꯏꯅ ꯍꯥꯏꯔꯤꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯑꯣꯏꯅ ꯀꯥꯔꯠ ꯔꯤꯗꯤꯡꯁꯦꯀꯣ, ꯑꯩꯈꯣꯏꯒꯤ ꯑꯞꯀꯃꯤꯡ 3 ꯃꯟꯠꯁꯀꯤ ꯀꯩ ꯀꯩ ꯂꯩꯒꯦ ꯍꯥꯏꯕꯗꯣꯀꯣ꯫ Thank you.